ꯊꯕꯛ ꯏꯪꯈꯥꯡ ꯁꯨꯕ ꯅꯣꯝꯕꯗ ꯃꯁꯤ ꯊꯕꯛ ꯏꯪꯈꯥꯡꯅ ꯑꯜꯂꯥꯍ ꯔꯕꯨꯜ ꯏꯖꯠꯀꯤ ꯍꯨꯀꯨꯝꯕꯨ ꯏꯟꯊꯣꯛꯂꯤꯕ ꯑꯃꯁꯨꯡ ꯀꯥꯎꯊꯣꯛꯂꯤꯕ ꯃꯤꯑꯣꯏꯁꯤꯡ ꯋꯥꯈꯜ ꯃꯨꯟꯅ ꯈꯟꯊꯒꯗꯕꯅꯤ꯫ ꯅꯍꯥꯛꯀꯤ ꯈ꯭ꯋꯥꯏꯗꯒꯤ ꯆꯥꯎꯕ ꯃꯄꯨ ꯑꯗꯨꯒꯤ ꯍꯛ ꯑꯗꯨ ꯑꯩꯈꯣꯏꯅ ꯍꯨꯟꯗꯣꯛꯂꯒ ꯉꯁꯤ ꯗꯨꯅꯤꯌꯥꯗ ꯑꯩꯒꯤꯗꯃꯛꯇ ꯂꯦꯡꯗꯅ ꯂꯩꯔꯣꯏꯗꯕ ꯄꯣꯠ ꯑꯁꯤꯒꯤꯗꯃꯛꯇ ꯑꯩꯗꯤ ꯉꯁꯤ ꯗꯤꯜ ꯂꯒꯥꯏꯔꯒ ꯉꯁꯤ ꯃꯁꯤꯗ ꯊꯃꯣꯏ ꯂꯨꯞꯁꯤꯜꯂꯒ ꯇꯥꯜꯂꯤꯕ ꯑꯗꯣ ꯑꯜꯂꯥꯍꯒꯤ ꯕꯟꯗꯥ ꯑꯗꯨꯒꯤ ꯄꯣꯠꯇꯨ ꯅꯪꯒꯤ ꯅꯅꯥꯛꯇ ꯄꯨꯟꯁꯤ ꯆꯨꯞꯄ ꯂꯩꯕ ꯌꯥꯔꯣꯏ꯫ ꯄꯨꯟꯁꯤ ꯆꯨꯞꯄ ꯂꯩꯔꯨꯒꯗꯕꯗꯤ ꯅꯪ ꯃꯄꯨꯒꯤ ꯃꯅꯥꯛꯇꯅꯤ꯫ ꯑꯔꯦꯝꯕ ꯍꯤꯁꯥꯕ ꯑꯗꯨꯒꯤ ꯃꯐꯝ ꯑꯗꯨꯛ ꯌꯥꯝ ꯆꯥꯎꯈ꯭ꯔꯕ ꯃꯄꯨ ꯑꯗꯨꯒꯤ ꯅꯥꯐꯔꯃꯥꯅꯤ, ꯃꯥꯅ ꯍꯥꯏꯕ ꯏꯟꯗ꯭ꯔꯒ ꯗꯨꯅꯤꯌꯥ ꯃꯇꯦꯛ ꯑꯁꯤꯗ ꯀꯔꯤꯒꯨꯝꯕ ꯈꯔꯒꯤꯗꯃꯛꯇ ꯊꯃꯣꯏ ꯂꯒꯥꯏꯔꯒ ꯂꯩꯕꯗꯤ ꯑꯁꯦꯡꯕ ꯑꯣꯏꯕ ꯑꯃꯁꯨꯡ ꯑꯁꯦꯡꯕ ꯀꯧꯕ ꯌꯥꯔꯣꯏꯕ꯫ ꯑꯗꯨꯅ ꯃꯤꯑꯣꯏꯕ ꯑꯩꯈꯣꯏ ꯉꯁꯤ ꯌꯦꯡꯉꯣ, ꯅꯃꯥꯖ ꯃꯇꯝ ꯃꯉꯥ ꯑꯗꯨꯝ ꯕꯥꯔ ꯕꯥꯔ ꯑꯌꯥꯝꯕ ꯃꯇꯝꯗꯁꯨ ꯅꯃꯥꯖ ꯄꯤꯖꯩ꯫ ꯑꯌꯥꯝꯕꯅ ꯑꯩꯈꯣꯏꯅ ꯍꯥꯏꯔꯤꯕ ꯃꯔꯝꯗꯤ ꯅꯃꯥꯖꯁꯤ ꯀꯝꯃꯤ ꯑꯣꯏꯕꯅ ꯃꯔꯝ ꯑꯣꯏꯔꯒ ꯑꯅꯤ, 5, 10 ꯇꯧꯔꯁꯨ ꯍꯦꯟꯒꯠꯂꯛꯑꯒꯗꯤ ꯑꯜꯂꯥꯍꯅ ꯍꯥꯏꯕꯒꯤ ꯐꯤꯀꯔ ꯑꯃꯗꯅꯤ ꯑꯩꯈꯣꯏꯅ ꯍꯥꯏꯔꯤꯕ ꯄꯣꯠ ꯑꯁꯤ꯫ ꯑꯗꯨꯅ ꯑꯜꯂꯥꯍ ꯇꯕꯥꯔꯛ ꯇꯥꯂꯥꯅ ꯑꯩꯅ ꯈꯪꯖꯕ ꯑꯃꯁꯨꯡ ꯊꯤꯖꯕ ꯃꯇꯝꯗ ꯅꯃꯥꯖꯁꯤ ꯊꯥꯗꯣꯛꯄ ꯌꯥꯕ ꯃꯤꯑꯣꯏ ꯃꯈꯜ ꯑꯍꯨꯝ ꯈꯛꯇꯪ ꯂꯩ ꯁꯤꯅꯤ ꯍꯥꯏꯁꯦ꯫ ꯅꯃꯥꯖ ꯊꯥꯗꯣꯛꯄ ꯌꯥꯕ ꯃꯤꯑꯣꯏ ꯃꯈꯜ ꯑꯍꯨꯝ ꯈꯛꯇꯪ ꯂꯩꯌꯦꯅ ꯏꯕꯤꯔꯤ, ꯌꯥꯎꯔꯤ ꯂꯥꯏꯔꯤꯛꯇ꯫ ꯃꯤꯑꯣꯏ ꯃꯈꯜ ꯑꯍꯨꯝ ꯑꯗꯨꯒꯤ ꯑꯇꯣꯞꯄꯗ ꯅꯃꯥꯖ ꯀꯤꯁꯤ ꯚꯤ ꯍꯥꯂꯠꯇ ꯊꯥꯗꯣꯛꯄ ꯌꯥꯔꯣꯏ ꯁꯤꯅꯤ ꯍꯥꯏꯁꯦ꯫ ꯃꯤꯑꯣꯏ ꯃꯈꯜ ꯑꯍꯨꯝ ꯑꯗꯨ ꯀꯅꯥꯅꯣ ꯍꯥꯏꯕ ꯃꯇꯝꯗ, ꯑꯃꯅ ꯑꯗꯨꯝ ꯃꯤꯑꯣꯏ ꯃꯈꯜ ꯉꯥꯎꯔꯕ ꯃꯤꯑꯣꯏ ꯀꯥꯡꯕꯨꯁꯤꯡ꯫ ꯍꯧꯖꯤꯛ ꯑꯩ ꯒ꯭ꯌꯥꯟ ꯇꯥꯔꯝꯃꯤ, ꯑꯜꯂꯥꯍ ꯏꯕꯨꯡꯉꯣ ꯑꯩ ꯉꯥꯎꯈ꯭ꯔꯦ, ꯉꯥꯎꯕꯗꯒꯤꯅ ꯅꯨꯃꯤꯠꯇꯨꯗꯒꯤꯅ ꯑꯩ ꯒ꯭ꯌꯥꯟ ꯍꯦꯛ ꯇꯥꯗ꯭ꯔꯤ ꯐꯥꯎꯕ ꯑꯩꯒꯤ ꯊꯛꯇ ꯅꯃꯥꯖ ꯑꯜꯂꯥꯍꯅ ꯐꯔꯖ ꯊꯥꯗꯦ꯫ ꯑꯃꯅ꯫ ꯑꯅꯤꯁꯨꯕꯅ ꯑꯗꯨꯝꯅ ꯃꯤꯑꯣꯏꯁꯤꯡ ꯀꯔꯝꯕ ꯃꯤꯑꯣꯏꯅꯣ ꯍꯥꯏꯕ ꯃꯇꯝꯗ, ꯁꯦꯡꯅ ꯍꯥꯏꯔꯕꯗ ꯑꯗꯨꯒꯨꯝꯂꯕ ꯅꯨꯄꯤ ꯃꯍꯥꯛꯀꯤ ꯊꯥꯒꯤ ꯈꯣꯡꯀꯥꯞ ꯂꯥꯛꯄ ꯃꯇꯝꯗ ꯅꯨꯃꯤꯠ 5ꯅꯤ ꯑꯣꯏꯒꯦꯔꯥ, 3ꯅꯤ ꯑꯣꯏꯒꯦꯔꯥ, 7ꯅꯤ ꯑꯣꯏꯒꯦꯔꯥ, ꯃꯗꯨꯒꯤ ꯏ ꯂꯥꯛꯏꯉꯩꯒꯤ ꯃꯇꯝꯒꯤ ꯅꯨꯃꯤꯠ ꯈꯔꯅꯤ ꯑꯗꯣ, ꯃꯗꯨꯒꯤꯗꯨꯃ ꯑꯜꯂꯥꯍꯅ ꯃꯥꯒꯤ ꯅꯃꯥꯖ ꯃꯥꯐ ꯑꯣꯏꯌꯦ꯫ ꯑꯍꯨꯝꯁꯨꯕꯗ ꯑꯗꯨꯒꯨꯝꯂꯕ ꯅꯨꯄꯤ, ꯀꯔꯝꯕ ꯅꯨꯄꯤ? ꯑꯉꯥꯡ ꯎꯅꯔꯕꯒꯤ ꯃꯇꯨꯡꯗ ꯃꯍꯥꯛꯀꯤ ꯏ ꯂꯥꯛꯄꯒꯤ ꯈꯣꯡꯀꯥꯞꯀꯤ ꯅꯨꯃꯤꯠ ꯑꯁꯤ ꯅꯨꯃꯤꯠ 40ꯅꯤꯒꯤ ꯃꯇꯝ ꯂꯥꯏꯔꯤꯛꯅ ꯄꯤ꯫ ꯅꯨꯃꯤꯠ 40ꯅꯤꯗꯒꯤꯗꯤ ꯍꯦꯟꯗꯦ꯫ ꯌꯥꯝꯃꯕꯗ ꯅꯨꯃꯤꯠ ꯃꯥꯒꯤ ꯑꯀꯛꯅꯕ ꯂꯤꯃꯤꯠ ꯂꯩꯇꯦ, ꯁꯨꯛꯂꯥꯛ ꯂꯥꯛꯇꯕꯁꯨ ꯌꯥꯎꯏ꯫ ꯂꯥꯛꯑꯒꯅ ꯅꯨꯃꯤꯠ 40ꯅꯤꯒꯤ ꯃꯇꯝ ꯄꯤ꯫ ꯃꯗꯨꯒꯤꯗꯨ ꯀꯔꯤꯒꯨꯝꯕ ꯂꯥꯛꯄ ꯇꯥꯔꯦ, ꯃꯥꯒꯤ ꯑꯉꯥꯡꯒꯤ ꯑꯩꯈꯣꯏꯒꯤ ꯅꯤꯐꯨꯅꯤ ꯐꯥꯕ, ꯅꯤꯐꯨꯅꯤ ꯐꯥꯕ ꯍꯥꯏꯅ ꯃꯅꯤꯄꯨꯔꯗ ꯍꯥꯏꯅꯩ꯫ ꯃꯗꯨꯒꯤ ꯅꯨꯃꯤꯠ 40ꯅꯤ ꯑꯗꯨ ꯏ ꯂꯥꯛꯄ ꯇꯥꯔꯒꯗꯤ ꯃꯗꯨꯒꯤ ꯃꯔꯛꯇ ꯁꯣꯟꯈꯤꯗꯕ ꯅꯃꯥꯖ ꯑꯗꯣ ꯑꯜꯂꯥꯍ ꯔꯕꯨꯜ ꯏꯖꯠꯅ ꯃꯥꯐ ꯇꯧꯒꯅꯤ꯫ ꯁꯤꯒꯤ ꯑꯇꯣꯞꯄꯗ ꯑꯃꯐꯥꯎ ꯃꯥꯐ ꯇꯧꯔꯣꯏ ꯁꯤꯅꯤ ꯍꯥꯏꯁꯦ꯫ ꯒ꯭ꯌꯥꯟ ꯇꯥꯔꯦꯀꯣ? ꯁꯤꯒꯤ ꯑꯍꯨꯝꯁꯦ ꯑꯩꯁꯦ ꯑꯜꯂꯥꯍꯅ ꯄꯤꯅ ꯄꯥꯡꯒꯜ ꯊꯧꯅꯥ ꯑꯃꯐꯥꯎꯕ ꯑꯋꯥꯠꯄ ꯑꯃ ꯌꯥꯎꯗꯕꯤꯗ ꯁꯣꯜꯂꯔꯣꯏꯒꯦ ꯍꯥꯏꯅ ꯁꯣꯟꯗ꯭ꯔꯒꯗꯤ ꯀꯕꯤꯗ ꯑꯜꯂꯥꯍꯅ ꯃꯥꯐ ꯇꯧ꯫ ꯏꯁꯥꯅ ꯑꯗꯨꯝ ꯈꯟꯗ꯭ꯔꯣ ꯑꯍꯨꯝꯗ ꯑꯩ ꯆꯟꯕ꯭ꯔꯥꯅ? ꯑꯜꯂꯥꯍꯒꯤ ꯐꯖꯂꯨ ꯀꯔꯝꯗꯒꯤ ꯑꯍꯨꯝꯗꯨꯗ ꯆꯟꯗꯕ ꯇꯥꯔꯒꯗꯤ ꯀꯤꯁꯤ ꯚꯤ ꯇꯔꯥꯗ ꯑꯜꯂꯥꯍꯅ ꯅꯃꯥꯖ ꯃꯥꯐ ꯇꯧꯔꯣꯏ ꯁꯤꯅꯤ ꯍꯥꯏꯁꯦ꯫ ꯑꯇꯣꯞꯄꯗꯤ ꯑꯜꯂꯥꯍꯅ ꯒꯨꯟꯖꯥꯏꯁ ꯇꯧꯋꯦꯕ ꯊꯕꯛ ꯈꯨꯗꯤꯡꯃꯛ꯫